ꯍꯥꯏꯔꯤꯁꯤꯅ ꯗꯤꯁꯀ꯭ꯂꯦꯃꯔ ꯑꯃ ꯄꯤꯍꯧꯒꯦꯕꯀꯣ꯫ ꯑꯇꯣꯞꯄꯗ ꯑꯩ ꯐꯅꯤ ꯐꯔꯣꯏ ꯍꯥꯏꯕꯒꯤꯗꯤ ꯑꯩ ꯀꯩꯝꯇ ꯒꯦꯔꯦꯟꯇꯤ ꯇꯧꯕ ꯉꯝꯖꯗꯦꯀꯣ꯫ Good morning, guys. Welcome back to my channel. ꯃꯌꯥꯝ ꯅꯨꯡꯉꯥꯏꯕꯤꯔꯤ? ꯅꯪꯒꯤ ꯒꯨꯗ ꯃꯣꯔꯅꯤꯡꯁꯤꯗꯤ ꯒꯨꯗ ꯃꯣꯔꯅꯤꯡ ꯑꯣꯜꯂꯦ꯫ ꯑꯩꯅ ꯒꯨꯗ ꯃꯣꯔꯅꯤꯡ ꯒꯥꯏꯁ ꯍꯥꯏꯔꯛꯏꯁꯦ, ꯉꯁꯤꯁꯦ ꯑꯩ ꯊꯕꯛꯁꯨ ꯌꯨꯝꯗ ꯈꯔ ꯊꯕꯛ ꯈꯔ ꯇꯧꯒꯦ ꯑꯇꯣꯞꯄ꯫ ꯑꯗꯣ ꯉꯁꯤꯗꯤ ꯑꯩ ꯕ꯭ꯂꯣꯛꯁꯦ ꯅꯝꯃꯔꯣꯏꯒꯦꯅ ꯇꯧꯕꯅꯦ꯫ ꯑꯗꯣ ꯑꯃꯨꯛ ꯊꯥꯡꯒꯠꯅꯤꯡꯉꯦ ꯀꯦꯃꯦꯔꯥ ꯀꯣ꯫ ꯑꯗ ꯀꯦꯃꯦꯔꯥꯕꯨꯗꯤ ꯄꯨꯔꯛꯇꯦ, ꯐꯣꯟꯒꯤ ꯀꯦꯃꯦꯔꯥꯗꯒꯤꯅꯦ꯫ ꯑꯗꯨꯅ ꯏꯕꯥꯅꯤ ꯍꯧꯖꯤꯛ ꯂꯩꯔꯤꯁꯦ ꯆꯦꯔꯥꯞ ꯀꯣꯔꯠꯇꯅꯦ꯫ ꯑꯦꯐꯤꯗꯦꯕꯤꯠ ꯑꯃꯇ ꯂꯧꯒꯦꯅ ꯎꯀꯤꯜꯗ ꯍꯥꯏꯈ꯭ꯔꯦ꯫ ꯂꯝꯕꯤꯗ ꯂꯥꯛꯑꯦꯅ ꯍꯥꯏꯔꯛꯄꯅꯦꯕꯀꯣ꯫ ꯑꯩꯈꯣꯏꯅꯗꯤ ꯃꯁꯛ ꯈꯪꯗꯦꯕꯀꯣ, ꯐꯣꯟꯗꯕꯨꯗꯤ ꯐꯥꯎꯅꯔꯦ꯫ ꯑꯗꯨꯅ ꯑꯦꯐꯤꯗꯦꯕꯤꯠ ꯑꯃꯇ ꯂꯧꯒꯦ, ꯑꯗꯨꯒ ꯂꯧꯔ ꯄꯨꯔꯒ ꯑꯩꯗꯤ ꯑꯗꯨꯝ ꯌꯨꯝꯗ ꯍꯟꯈ꯭ꯔꯅꯤ, ꯃꯥꯅ ꯃꯥꯏ ꯑꯣꯐꯤꯁꯇꯀꯣ꯫ ꯄꯨꯡ ꯀꯌꯥ ꯇꯥꯔꯒꯦꯕꯣ? 10꯫ 10 ꯇꯥꯔꯦꯕ꯫ ꯑꯩꯁꯨ ꯃꯤꯅꯤꯠ ꯑꯣꯐꯤꯁ ꯊꯦꯡꯉꯦ꯫ ꯄꯨꯡꯈꯥꯏꯃꯨꯛ ꯀꯩꯃꯨꯛ ꯁꯨꯔꯦ ꯀꯣ ꯏꯕꯥꯅꯤ ꯁꯤꯗ ꯉꯥꯏꯔꯤꯕ꯫ ꯏꯆꯥꯅꯨꯄꯤꯁꯤꯁꯨ꯫ ꯑꯩꯈꯣꯏꯅꯁꯨ ꯃꯁꯛ ꯈꯪꯗꯕ ꯍꯥꯏꯇꯥꯔꯦꯀꯣ, ꯃꯥꯅꯁꯨ ꯑꯩꯈꯣꯏ ꯃꯁꯛ ꯈꯪꯉꯝꯃꯣꯏꯕ꯫ ꯑꯣꯟꯂꯤ ꯐꯣꯟꯒꯤ ꯊ꯭ꯔꯨꯗꯅꯦꯕꯀꯣ ꯐꯥꯎꯅꯔꯤꯁꯦ꯫ ꯁꯤꯗ ꯃꯌꯥꯝ ꯑꯃꯗꯤ ꯍꯥꯏꯖꯒꯦ, ꯀꯔꯝꯕ ꯑꯣꯏꯗꯣꯏꯅꯣꯗꯤ ꯈꯪꯗ꯭ꯔꯦ꯫ ꯃꯥ ꯌꯧꯔꯒ ꯐꯣꯟ ꯇꯧꯖꯔꯁꯤꯅꯤꯅꯦ, ꯍꯥ? ꯃꯥ ꯄꯨꯡꯂꯣꯏ ꯂꯣꯏꯔꯀꯥꯟꯗ ꯐꯣꯟ ꯇꯧꯔꯛꯀꯦ ꯍꯥꯏꯅꯤꯌꯦ꯫ ꯐꯣꯟ ꯇꯧꯔꯦ, ꯐꯣꯟ ꯇꯧꯔꯦ꯫ ꯑꯣ, ꯑꯩ ꯒꯦꯠꯇ ꯂꯩꯔꯦ꯫ ꯁꯤ ꯆꯦꯔꯥꯞ ꯀꯣꯔꯠꯀꯤ ꯒꯦꯠ ꯃꯄꯥꯟꯗ꯫ ꯑꯗꯨ ꯅꯪ ꯆꯪꯉꯨꯔꯣ, ꯃꯥꯛꯁꯨ ꯄꯣ꯫ ꯃꯥꯛꯁ ꯑꯃ ꯄꯥꯏꯈ꯭ꯔꯣ꯫ ꯆꯪꯉꯨꯔꯣ, ꯑꯩ ꯁꯤ ꯂꯩꯔꯝꯃꯒꯦ꯫ ꯂꯣꯏꯔꯕ? ꯂꯣꯏꯔꯦ꯫ ꯑꯣ, ꯃꯥꯗꯤ ꯂꯨꯃꯨꯛ ꯇꯧꯔꯒ ꯄꯣꯔꯛꯑꯕꯖꯥꯠꯅꯤ, ꯑꯗꯨꯅꯅꯤ꯫ ꯑꯗꯨꯅ ꯂꯣꯏꯔꯦ꯫ ꯑꯁ, ꯑꯩꯗꯤ ꯁꯤꯗ ꯊꯦꯛꯆꯟꯈꯤꯗꯣꯏꯅꯦꯕꯀꯣ꯫ ꯑꯗꯣ ꯁ꯭ꯋꯥꯏꯁꯦ ꯖꯥꯝ, ꯏꯟꯅꯔꯦꯍꯦ꯫ ꯁ꯭ꯋꯥꯏꯁꯦ ꯖꯥꯝꯗꯤ ꯐꯖꯅꯗꯤ ꯑꯣꯏꯕꯅꯤꯀꯣ꯫ ꯑꯁꯣꯝꯗꯒꯤ ꯂꯥꯛꯄ ꯃꯌꯥꯝ ꯑꯃꯁꯨ ꯈꯥꯝꯗꯕꯤ꯫ ꯑꯗꯣ ꯁꯤ ꯇꯟꯖꯥ ꯑꯃ ꯉꯥꯏꯅꯕ ꯍꯣꯠꯅꯕꯗꯕꯀꯣ, ꯃꯤꯅꯤꯠ 5-10ꯗꯤ ꯆꯪꯗꯣꯏꯅꯦꯕ ꯁꯤꯁꯦ꯫ ꯁꯦ, ꯃꯥꯁꯨ ꯍꯥꯏꯖꯤꯟꯗꯣꯏꯅꯤꯅ꯫ ꯑꯁꯣꯝꯂꯣꯝꯗ ꯔꯤꯝꯁ ꯔꯣꯗꯀꯤ ꯑꯩꯈꯣꯏꯒꯤ ꯁꯉꯥꯏꯒꯤ ꯔꯣꯗꯇꯨꯗ ꯊꯧꯔꯨꯔꯗꯤ ꯑꯃꯨꯛ ꯐꯅ ꯀꯨꯏꯔꯅꯦꯕ꯫ ꯃꯥꯁꯦ ꯉꯥꯏ ꯉꯝꯃꯔꯣꯏ꯫ ꯃꯥꯁꯨ ꯉꯥꯏ ꯉꯝꯃꯔꯣꯏꯗꯧ ꯃꯥꯜꯂꯦ, ꯃꯥ ꯆꯠꯈꯤꯗꯣꯔꯦ꯫ ꯑꯗꯨꯕꯨ ꯑꯩꯗꯤ ꯉꯥꯏꯗꯕ ꯌꯥꯗꯦ꯫ ꯑꯗꯨꯗ ꯑꯩꯗꯤ ꯁꯤ ꯑꯩꯈꯣꯏꯒꯤ ꯁꯤ ꯁꯉꯥꯏꯄ꯭ꯔꯧꯒꯤ ꯑꯣꯏꯜ ꯄꯝꯗꯣ, ꯃꯗꯨꯅ ꯊꯥꯎꯁꯨ ꯅꯨꯡꯉꯥꯏꯅ ꯃꯗꯨꯗ ꯍꯥꯡꯒꯦꯅ ꯊꯧꯗꯔꯛꯄꯅꯦ ꯑꯩꯁꯦ꯫ ꯄꯦꯇ꯭ꯔꯣꯜ ꯅꯤꯜ ꯑꯣꯏ ꯂꯩꯔꯝꯃꯦꯅꯦ꯫ ꯑꯗꯨꯗꯒꯤ ꯑꯃꯨꯛ ꯘꯔꯤꯗ ꯑꯃꯨꯛ ꯁꯣꯝꯒꯤ ꯑꯩꯈꯣꯏ ꯁꯦꯝ ꯁꯥꯏꯠꯂꯣꯝꯗ ꯂꯩꯕ ꯄꯝꯗꯨꯁꯨ ꯑꯃꯨꯛ ꯅꯤꯜ ꯑꯣꯏ ꯂꯩꯔꯝꯃꯦ꯫ ꯀꯩꯗꯧꯔꯤꯖꯥꯠꯅꯣ ꯈꯪꯗꯦ, ꯕ꯭ꯂꯣꯀꯦꯠꯀ ꯂꯩꯕꯖꯥꯠꯅꯣ ꯈꯪꯗꯦ꯫ ꯈꯕꯔꯗꯁꯨ ꯄꯥꯗ꯭ꯔꯕꯅꯤꯅ ꯈꯪꯗ꯭ꯔꯦꯗꯅꯀꯣ꯫ ꯑꯗꯨꯅ ꯍꯣꯔꯦꯟ ꯑꯩ ꯅꯨꯄꯤ ꯂꯧ ꯆꯠꯄ ꯀꯥꯟꯗ, ꯍꯥꯏꯒꯠꯄ ꯀꯥꯟꯗ ꯑꯐꯪꯕ ꯄꯦꯇ꯭ꯔꯣꯜ ꯄꯝ ꯑꯃꯗ ꯊꯥꯎ ꯍꯥꯟꯗꯕꯗꯤ ꯌꯥꯗ꯭ꯔꯦ꯫ ꯔꯤꯖꯥꯕꯇ ꯂꯩꯔꯦꯕꯀꯣ, ꯔꯤꯖꯥꯕ ꯂꯤꯇꯔ 5ꯒꯨꯝꯕ ꯌꯥꯎꯕ꯭ꯔꯥ ꯀꯩꯅꯣꯝꯗꯤ ꯇꯧꯕꯅꯦ꯫ ꯍꯧꯖꯤꯛ ꯄꯨꯡ 12, 12 ꯈꯔ ꯍꯦꯟꯖꯟꯈ꯭ꯔꯦ꯫ ꯆꯥꯛꯁꯨ ꯆꯥꯁꯜꯂꯨꯔꯦ, ꯇꯣꯛꯑꯦ꯫ ꯚꯤꯗꯤꯑꯣꯁꯨ ꯏꯗꯤꯠ ꯇꯧꯕ ꯂꯣꯏꯁꯤꯜꯂꯛꯑꯦ꯫ ꯁꯤ ꯂꯣꯏꯔꯒ ꯑꯃꯨꯛ ꯁꯤꯒꯤ ꯔꯦꯟꯗꯔ ꯇꯧꯔꯤꯁꯦ, ꯁꯤ ꯂꯣꯏꯔꯒ ꯑꯩ ꯊꯕꯛ ꯈꯔ ꯇꯧꯒꯗꯕ ꯂꯩꯔꯤꯕꯀꯣ꯫ ꯑꯗꯨꯒꯤꯁꯨ ꯈꯜꯂꯒ ꯑꯩꯅ ꯉꯁꯤꯁꯦ, ꯉꯁꯥꯏ ꯍꯥꯏꯕꯗꯣ, ꯉꯁꯤꯁꯦ ꯑꯩ ꯕ꯭ꯂꯣꯛꯁꯦ ꯂꯦꯞꯁꯤꯔꯅ ꯈꯜꯂꯝꯕꯅꯦꯕ, ꯊꯕꯛ ꯈꯔ ꯇꯧꯒꯦꯅ ꯌꯨꯝꯗꯀꯣ꯫ ꯑꯗꯨꯅ ꯁꯤ ꯂꯣꯏꯔꯒ ꯇꯧꯗꯣꯏꯅꯦ꯫ ꯑꯗꯨ ꯇꯧꯒꯦꯅ ꯈꯜꯂꯤ ꯀꯥꯟꯁꯤꯗ ꯆꯥꯛꯁꯨ ꯑꯃꯨꯛ ꯆꯥꯁꯤꯜꯂꯨꯔꯕꯅꯤꯅ ꯃꯨꯟꯁꯨ ꯑꯃꯨꯛ ꯃꯨꯟꯊꯔꯛꯏꯕ ꯍꯛꯆꯥꯡꯁꯦ꯫ ꯑꯗꯨꯅ ꯃꯤꯅꯤꯠ, ꯑꯧ, ꯍꯩ, ꯌꯥꯈꯤꯔꯣꯏ ꯑꯩꯒꯤꯁꯦ꯫ ꯑꯞꯂꯣꯗ ꯇꯧꯍꯧꯈꯤꯒꯦ꯫ ꯉꯔꯥꯡꯁꯨꯀꯣ, ꯉꯔꯥꯡꯁꯨ ꯑꯞꯂꯣꯗ ꯇꯧꯔꯤꯀꯥꯟꯗ ꯃꯩ ꯑꯃꯨꯛ ꯃꯨꯠꯈꯤꯗꯅꯀꯣ, ꯃꯗꯨꯅꯁꯨ ꯃꯔꯝ ꯑꯣꯏꯔꯒ ꯑꯃꯨꯛꯀ ꯍꯦꯟꯅ ꯑꯃꯨꯛ ꯊꯦꯡꯉꯤꯅꯦꯕ, ꯈꯪꯉꯕ? ꯍꯦꯟꯅ ꯊꯦꯡꯅ ꯄꯨꯡ ꯇꯔꯦꯠ ꯃꯈꯥꯏ ꯃꯇꯨꯡꯗꯒꯤ ꯑꯞꯂꯣꯗꯁꯨ ꯇꯧꯔꯦꯀꯣ ꯅꯨꯡꯗꯥꯡꯒꯤ, ꯑꯗꯨꯅ ꯄꯨꯡ 8ꯁꯨ ꯅꯪꯗ꯭ꯔꯦ꯫ ꯑꯗꯒꯤ ꯑꯃꯨꯛ ꯇꯧꯔꯤꯀꯥꯟꯗꯨꯗ ꯑꯃꯨꯛ ꯃꯩꯁꯦ ꯑꯅꯤꯔꯛ ꯑꯍꯨꯝꯂꯛ ꯃꯨꯠꯂꯦꯕ, ꯑꯗꯨꯅꯁꯨ ꯃꯔꯝ ꯑꯣꯏꯔꯒ ꯑꯃꯨꯛ ꯊꯦꯡꯊꯈ꯭ꯔꯤꯅꯦꯕ꯫ ꯑꯗꯨꯅ ꯑꯩ ꯁꯤ ꯍꯦꯛ ꯂꯣꯏꯕꯒ ꯚꯤꯗꯤꯑꯣ ꯑꯞꯂꯣꯗ ꯇꯧꯍꯧꯈꯤꯒꯦ꯫ ꯃꯩꯁꯨ ꯅꯣꯡꯗꯝ ꯅꯥꯏꯗꯕꯅꯤꯅꯕꯀꯣ꯫ ꯑꯗꯨꯅ ꯊꯥꯎ ꯑꯝꯇ ꯍꯥꯟꯖꯜꯂꯨꯈꯤꯒꯦ꯫ ꯑꯩꯈꯣꯏ ꯕꯥ ꯐꯣꯟ ꯇꯧꯔꯝꯃꯦ꯫ ꯊꯥꯎ ꯃꯊꯛꯂꯣꯝꯗꯁꯨ ꯑꯃꯠꯇ ꯄꯦꯇ꯭ꯔꯣꯜ ꯐꯪꯍꯧꯗꯦ ꯍꯥꯏꯕꯀꯣ꯫ ꯑꯗꯨꯅ ꯑꯩꯈꯣꯏ ꯁꯤꯒꯤ ꯑꯩꯈꯣꯏ ꯔꯥꯍꯨꯜꯒꯤ ꯃꯅꯤꯡꯁꯤꯗ ꯄꯦꯇ꯭ꯔꯣꯜ ꯄꯝ ꯑꯃ ꯂꯩꯕꯅꯦꯕ, ꯃꯗꯨꯗꯤ ꯌꯥꯎꯋꯦ ꯍꯥꯏꯌꯦꯕꯀꯣ꯫ ꯑꯗꯨꯗ ꯍꯥꯟꯖꯜꯂꯒꯦ ꯀꯥꯟꯗꯦ꯫ ꯑꯦ, ꯁꯤꯒꯤ ꯘꯔꯤꯁꯨ ꯑꯝꯇ ꯂꯩꯍꯧꯗꯕ꯭ꯔꯥ? ꯑꯗꯨꯅꯦ꯫ ꯑꯗꯨꯅ ꯑꯩꯈꯣꯏ ꯔꯥꯍꯨꯜꯒꯤ, ꯑꯩꯈꯣꯏ ꯁꯤꯒꯤ ꯆꯉꯥꯡꯉꯩ, ꯁꯤꯒꯤ ꯁꯣꯔꯣꯛꯁꯤꯒꯤ ꯑꯣꯏꯔꯣꯝꯁꯤꯅ ꯃꯥꯂꯣꯝꯅꯦꯕꯀꯣ, ꯑꯗꯨꯒ ꯁꯤꯒꯤ ꯂꯝꯕꯤꯁꯤꯒꯤ ꯌꯦꯠꯁꯤꯅ ꯆꯉꯥꯡꯉꯩꯅꯦꯕ꯫ ꯑꯗꯨꯅ ꯆꯉꯥꯡꯉꯩ ꯁꯤꯒꯤ ꯒꯣꯂꯥꯏ ꯍꯦꯛ ꯊꯦꯛꯄꯗꯅꯦꯕ ꯂꯩꯔꯝꯗꯣꯏꯁꯦ꯫ ꯁꯤꯗ ꯑꯩꯈꯣꯏ ꯕꯥ ꯂꯩꯔꯦꯗꯅ꯫ ꯍꯧꯖꯤꯛ ꯑꯩꯈꯣꯏ ꯕꯥ ꯂꯦꯞꯍꯧꯔꯦꯗꯅ, ꯑꯗꯨꯅ ꯑꯩꯈꯣꯏ ꯔꯥꯍꯨꯜ ꯍꯣꯏ ꯌꯨꯝꯅꯤꯅ꯫ ꯑꯗꯨꯅ ꯑꯝꯇ ꯍꯟꯖꯤꯜꯍꯧꯈꯤꯒꯦ꯫ ꯂꯧꯕꯒ ꯂꯩ ꯑꯗꯨꯗꯤ꯫ ꯁꯤꯒꯤ ꯄꯝꯁꯤꯅꯦ ꯁꯦ꯫ ꯁꯤꯁꯤꯅꯦꯕꯀꯣ꯫ ꯑꯩꯁꯦ ꯊꯥꯎꯕꯨꯗꯤ ꯌꯥꯎꯗ꯭ꯔꯕꯅꯦꯕ, ꯔꯤꯖꯥꯕꯇ ꯊꯧ ꯂꯩꯔꯝꯅꯦꯕ꯫ ꯑꯗꯣ ꯐꯨꯜ ꯀꯥꯞꯀꯦꯅ ꯈꯜꯂꯒꯁꯨ ꯂꯩꯕ꯫ ꯐꯨꯜ ꯍꯥꯏꯁꯦ ꯐꯅꯌꯥꯝ ꯌꯥꯝꯃꯦ ꯄꯩꯁꯥꯗꯣ ꯄꯥꯕꯗ꯫ 35ꯃꯨꯛ ꯆꯟꯒꯨꯝ ꯇꯧꯕꯅꯦ ꯑꯩ ꯁꯤꯃ꯫ 35 ꯍꯦꯟꯗꯣꯔꯦꯅꯦꯍꯦ꯫ 30ꯃꯨꯛ ꯇꯧ ꯍꯥꯏꯗ꯭ꯔꯥ? 36 ꯁꯝꯊꯤꯡ꯫ ꯐ꯭ꯔꯦꯛꯁꯟ ꯇꯥꯕꯅꯤꯅꯦ꯫ ꯄꯥꯊꯣꯛꯇ꯭ꯔꯤꯕꯣ? 700 ꯌꯧ ꯌꯥꯒꯗ꯭ꯔꯥ? ꯀꯥꯏꯗꯩ? ꯂꯤꯇꯔ 36 ꯆꯜꯂꯦ ꯑꯩꯒꯤꯁꯦ꯫ ꯑꯍꯨꯝꯒ ꯂꯨꯄꯥ 700꯫ ꯊꯥꯎꯁꯤꯗꯤ ꯍꯥꯟꯗ ꯌꯥꯗꯕꯅꯤꯅꯕꯀꯣ꯫ ꯑꯗꯨꯅ ꯄꯨꯟꯅ ꯂꯤꯇꯔ 36ꯀ ꯀꯌꯥꯅꯣ? 36 ꯃꯈꯥꯏꯗꯨꯅꯤ ꯈꯪꯕ꯭ꯔꯥ? 3700꯫ ꯐꯖꯩ, ꯐꯨꯜ ꯌꯧꯈ꯭ꯔꯦ꯫ ꯀꯇꯥꯁꯦ꯫ ꯋꯥꯏ ꯁꯪꯉꯤꯍꯦ꯫ ꯅꯦꯅꯥ ꯇꯥꯏ꯫ ꯒꯥꯔꯤ ꯊꯥꯎ ꯌꯥꯎꯕꯁꯦ ꯅꯦꯅꯥ ꯇꯥꯏꯌꯦꯕꯀꯣ꯫ ꯒꯥꯔꯤ ꯊꯥꯎ ꯌꯥꯎꯗꯕꯁꯤꯅꯤ ꯁꯤ ꯅꯦꯅꯥ ꯇꯥꯗꯣꯏꯁꯦ꯫ ꯂꯝꯕꯤ ꯆꯠꯄ ꯀꯥꯟꯗ꯫ ꯑꯁ꯫ ꯅꯪꯁꯨ ꯍꯥꯟꯕ ꯆꯪꯉꯨꯏꯔꯥ? ꯑꯣ, ꯆꯨꯝꯃꯤꯅꯦ꯫ ꯑꯩꯈꯣꯏꯁꯨ ꯅꯠꯇꯦ, ꯑꯩꯈꯣꯏꯁꯨ ꯀꯥꯎꯊꯣꯛꯏꯗꯨꯅꯤ, ꯁꯤꯗ ꯄꯝ ꯑꯃ ꯂꯩꯔꯤꯁꯦ꯫ ꯈꯪꯗꯤ ꯈꯪꯉꯦꯕ ꯑꯩꯈꯣꯏꯁꯨ꯫ ꯑꯩꯁꯨ ꯅꯤꯡꯁꯤꯡꯉꯒ, ꯑꯣ꯫ ꯑꯩ ꯘꯔꯤꯒꯤꯗ ꯑꯃꯨꯛ ꯍꯥꯏꯖꯔ ꯀ꯭ꯔꯣꯁꯤꯡ ꯇꯧꯔꯒ ꯉꯁꯥꯏ ꯍꯥꯏꯔꯝꯃꯤ꯫ ꯁꯤ ꯂꯩ ꯃꯥꯅꯦꯅ꯫ ꯁꯤ ꯄꯔꯦꯡ ꯑꯝꯇ ꯂꯩꯇꯦꯕ ꯁꯣꯝꯗ꯫ ꯑꯗꯨꯅ ꯂꯩꯍꯧꯗꯕꯅꯦ꯫ ꯑꯗꯨ ꯑꯩꯅ ꯐꯠ ꯁꯤ ꯆꯪꯁꯤꯜꯂꯝꯃꯦ꯫ ꯐꯔꯦ꯫ ꯂꯩꯔꯝꯃꯦ꯫ ꯑꯩ ꯐꯨꯜ ꯀꯥꯞꯁꯜꯂꯛꯑꯦ ꯌꯥꯔꯦ꯫ ꯁꯤꯗ ꯁꯥꯎꯂꯤꯟ ꯑꯃ ꯂꯩꯔꯤꯁꯦ ꯀꯅꯥꯅꯣ? ꯐꯖꯩ, ꯑꯩꯈꯣꯏ ꯊꯣꯏꯕꯤꯒꯤ ꯀꯣꯛꯁꯤ ꯁꯥꯎꯂꯤꯟ ꯃꯥꯜꯂꯦ꯫ ꯁꯥꯎꯂꯤꯟ ꯃꯥꯟꯗ꯭ꯔꯣ ꯕꯨꯡꯉꯣ? ꯍꯥ? ꯊꯣꯏꯕꯤ? ꯊꯣꯏꯕꯤ? ꯐꯣꯟꯗ ꯅꯩꯈꯥꯏꯔꯗꯤ ꯌꯥꯔꯔꯣꯏ꯫ ꯐꯨꯔꯤꯠꯀꯁꯤꯗ ꯌꯥꯝ ꯐꯖ ꯐꯖꯕ ꯌꯥꯝ ꯂꯤꯠꯂꯤꯀꯣ꯫ ꯌꯦꯜꯂꯣ, ꯌꯦꯜꯂꯣ꯫ ꯗꯔꯇꯤ ꯐꯦꯂꯣ꯫ 21% ꯈꯛꯇꯪ ꯉꯥꯏꯔꯦ ꯕꯨꯡꯉꯣ꯫ ꯃꯣꯔꯣꯛ ꯑꯇꯦꯛꯄ ꯂꯩꯕ꯭ꯔꯣ ꯑꯩꯈꯣꯏꯒꯤ? ꯑꯝꯇ ꯌꯦꯡꯕꯤꯔꯣ, ꯃꯣꯔꯣꯛ ꯑꯇꯦꯛꯄꯒ ꯆꯥꯛ꯫ ꯄꯨꯡ 8 ꯇꯥꯈ꯭ꯔꯦ, ꯆꯥꯛ ꯆꯥꯊꯣꯛꯑꯒꯦ꯫ ꯑꯗꯣ ꯉꯁꯥꯏꯒꯤ ꯑꯩꯈꯣꯏꯒꯤ ꯊꯥꯎ ꯑꯣꯏꯜ ꯄꯝꯒꯤꯗꯣ, ꯃꯣꯏꯒꯤ ꯃꯃꯜ GSTꯒꯤꯔꯥ ꯂꯨꯄꯥ 100ꯒ ꯂꯨꯄꯥ 11ꯔ 10 ꯄꯤꯔꯝꯗꯤ ꯈꯪꯉꯅ ꯍꯟꯊꯈꯤꯗꯅ, ꯂꯨꯄꯥ 101ꯗ ꯂꯨꯄꯥ 9ꯂ ꯀꯩꯅꯣ ꯇꯥꯈꯤꯗꯅ, ꯃꯗꯨꯒꯤ ꯌꯥꯅꯗꯕꯒꯤ ꯇꯧꯕꯅꯦꯅ ꯍꯥꯏꯌꯦꯕꯀꯣ꯫ ꯑꯗꯨꯃꯥꯏꯅ ꯑꯩꯅ ꯇꯥꯕ ꯀꯥꯟꯗ꯫ ꯑꯗꯨꯕꯨ ꯌꯥꯅꯔ ꯃꯥꯜꯂꯦ꯫ ꯍꯧꯖꯤꯛ ꯑꯩꯅ ꯅꯨꯡꯗꯥꯡ ꯍꯧꯖꯤꯛ 7:30ꯗ ꯍꯜꯂꯛꯄ ꯀꯥꯟꯗ ꯉꯁꯥꯏ ꯄꯤꯍꯧꯗꯕ ꯑꯩꯈꯣꯏꯒꯤ ꯁꯤꯒꯤ ꯁꯉꯥꯏꯄ꯭ꯔꯧꯒꯤ ꯑꯣꯏꯜ ꯄꯝ ꯑꯗꯨ ꯂꯣꯏꯅꯃꯛ ꯄꯤꯍꯧꯔꯦ꯫ ꯑꯗꯨꯅ ꯒꯥꯔꯤꯁꯨ ꯀ꯭ꯌꯨ ꯌꯥꯝꯅ ꯁꯥꯡꯅ ꯍꯧꯋꯦ, ꯂꯥꯞ ꯂꯥꯞ, ꯍꯥꯏꯗꯤ ꯌꯥꯝ ꯁꯥꯡ ꯁꯥꯡꯅ ꯂꯩꯍꯧꯋꯦꯕꯀꯣ꯫ ꯑꯗꯣ ꯑꯩꯒꯤꯗꯤ ꯍꯥꯟꯗ ꯌꯥꯗꯕꯅꯤꯅ, ꯑꯩꯒꯤꯗꯤ ꯍꯥꯟꯗ ꯌꯥꯗꯕꯅꯤꯅ ꯑꯃ ꯇꯧꯔꯁꯨ ꯑꯗꯨꯝ ꯍꯥꯜꯂꯦꯗꯅ꯫ ꯑꯗꯨ ꯐꯔꯦ ꯑꯩꯒꯤꯗꯤ꯫ ꯀꯣ, ꯆꯥꯛ ꯆꯥꯔꯁꯤ꯫ ꯀꯩ ꯏꯟꯖꯥꯡꯅꯣ? What is this? ꯀꯥꯡꯁꯣꯏ꯫ ꯍꯥ? ꯀꯥꯡꯁꯣꯏ꯫ ꯀꯥꯡꯁꯣꯏ ꯃꯥꯜꯂꯦꯅꯦ꯫ ꯆꯝꯊꯣꯡꯅꯤ꯫ ꯆꯥꯔꯁꯤ, ꯆꯥꯔꯁꯤ꯫ ꯆꯥꯛ ꯇꯣꯛꯑꯦ꯫ ꯍꯧꯖꯤꯛ ꯄꯨꯡ 9 ꯇꯥꯁꯜꯂꯛꯑꯦ꯫ ꯑꯩ ꯉꯔꯥꯡꯒꯤ ꯕ꯭ꯂꯣꯛꯁꯨ ꯑꯞꯂꯣꯗ ꯇꯧꯈ꯭ꯔꯦ꯫ ꯅꯪ ꯀꯌꯥꯔꯛ ꯁꯨꯅ ꯌꯦꯡꯉꯤꯅꯣ? ꯑꯅꯤꯔꯛ ꯁꯨꯅ ꯌꯦꯡꯉꯤꯔꯣ? ꯍꯥ? ꯅꯨꯡꯉꯥꯏꯅ ꯌꯦꯡꯉꯤꯔꯕ? ꯑꯩꯈꯣꯏ ꯑꯍꯨꯝ ꯉꯔꯥꯡ ꯅꯣꯛꯄꯗꯕ꯫ ꯑꯗꯨꯒ ꯑꯩꯅ ꯁꯤꯗ, ꯑꯗꯨꯒꯅꯦ, ꯉꯔꯥꯡꯒꯤ ꯕ꯭ꯂꯣꯛꯇ ꯍꯥꯏꯗꯤ ꯑꯩ ꯅꯨꯄꯤꯅ ꯇꯩꯕ ꯑꯩꯈꯣꯏꯒꯤ ꯃꯍꯤꯡ ꯐꯩ ꯍꯥꯏꯕꯗꯣ, ꯑꯩꯒꯤ ꯅꯨꯄꯤꯗꯗꯤ ꯌꯥꯝ ꯊꯤꯅ ꯀꯥꯟꯅꯩꯌꯦꯕꯀꯣ꯫ ꯑꯗꯨꯅꯤ ꯁꯤꯗ ꯑꯩꯅ ꯉꯔꯥꯡꯗꯤ ꯍꯥꯏꯍꯧꯗ꯭ꯔꯦ꯫ ꯑꯩꯅ ꯁꯤꯗ ꯍꯥꯏꯔꯤꯁꯤꯅ ꯗꯤꯁꯀ꯭ꯂꯦꯃꯔ ꯑꯃ ꯄꯤꯍꯧꯒꯦꯕꯀꯣ꯫ ꯑꯇꯣꯞꯄꯗ ꯑꯩ ꯐꯅꯤ ꯐꯔꯣꯏ ꯍꯥꯏꯕꯒꯤꯗꯤ ꯑꯩ ꯀꯩꯝꯇ ꯒꯦꯔꯦꯟꯇꯤ ꯇꯧꯕ ꯉꯝꯖꯗꯦꯀꯣ꯫ ꯑꯗꯨꯕꯨ ꯍꯥꯏꯗꯤ ꯄ꯭ꯔꯨꯐ ꯑꯃ ꯑꯣꯏꯅ ꯑꯩꯒꯤ ꯅꯨꯄꯤꯒꯤ ꯃꯥꯒꯤ ꯃꯃꯥꯏꯗ ꯁ꯭ꯋꯥꯏꯗ ꯇꯧꯕꯗꯨꯗꯤ ꯂꯣꯏꯅꯃꯛ ꯌꯥꯝ ꯊꯤꯅ ꯐꯈ꯭ꯔꯦ꯫ ꯐꯕꯁꯤꯗ ꯁꯤꯒꯤ ꯃꯦꯂꯦꯛꯁꯤꯅꯦꯕꯀꯣ꯫ ꯁꯤꯒꯤ ꯃꯦꯂꯦꯛꯁꯤ ꯇꯩꯕꯒꯤ ꯃꯊꯛꯇ ꯃꯥꯒꯤ ꯁꯤꯒꯤ ꯒꯨꯂꯤꯁꯤꯁꯨ ꯆꯥꯏꯌꯦꯕꯀꯣ, ꯄꯔ ꯇꯦꯕ꯭ꯂꯦꯠ, ꯑꯩ ꯇꯦꯕ꯭ꯂꯦꯠ ꯑꯃꯃꯝ ꯃꯦꯂꯦꯛꯁꯇꯀꯣ, ꯁꯦꯝ꯫ ꯑꯗꯣ ꯁꯤꯁꯦ ꯍꯣꯃꯤꯑꯣꯄꯦꯊꯤꯛꯀꯤꯅꯤ, ꯋꯤꯖꯦꯜ ꯀꯝꯄꯅꯤꯒꯤꯅꯤ꯫ ꯑꯩꯒꯤꯗꯤ ꯀꯩꯅꯣꯗꯒꯤ ꯂꯩꯈꯤꯕꯅꯤ, ꯑꯦꯃꯦꯖꯣꯟꯗꯒꯤꯔ ꯑꯩꯈꯣꯏ ꯂꯩꯈꯤꯕꯗꯣ ꯑꯍꯥꯟꯕꯗꯣ ꯁꯤꯁꯦ? ꯃꯥꯅꯦ ꯇꯣ, ꯑꯦꯃꯦꯖꯣꯟꯗꯒꯤ ꯂꯩꯈꯤꯕꯅꯦꯀꯣ꯫ ꯑꯗꯨꯒ ꯑꯀꯣꯟꯕ ꯉꯔꯥꯡꯒꯤ ꯕ꯭ꯂꯣꯛꯇ ꯔꯣꯝꯍꯔꯁꯔꯒ ꯑꯗꯒꯤ ꯔꯃꯥꯟꯗꯒꯅ ꯇꯧꯔꯤꯗꯨꯅ ꯑꯃꯨꯛ ꯔꯣꯝꯍꯔꯁꯔꯒ ꯑꯩꯒꯅ ꯑꯃꯨꯛ ꯃꯣꯏꯒꯤ ꯑꯁꯦꯡꯕ ꯋꯦꯕꯁꯥꯏꯠꯇꯒꯤ ꯑꯃꯨꯛ ꯆꯦꯟꯕ ꯍꯥꯏꯇꯥꯔꯦ, ꯑꯦꯃꯦꯖꯣꯟꯗ ꯗꯤꯁꯀꯟꯇꯤꯅ꯭ꯌꯨ ꯇꯧꯈꯤꯕ ꯄꯣꯠꯁꯦ ꯀꯣ꯫ ꯑꯗꯨꯅ ꯃꯗꯨ ꯏꯕꯥꯅꯤꯒꯤꯗꯤ ꯂꯥꯏꯕꯛ ꯐꯗꯅ ꯌꯧꯔꯛꯑꯦꯕꯀꯣ, ꯃꯔꯤ ꯆꯦꯟꯕꯗ ꯑꯅꯤ ꯑꯅꯤ ꯂꯧꯅꯩꯌꯦꯕꯀꯣ꯫ ꯑꯗꯨꯅ ꯌꯥꯝ ꯊꯤꯅ ꯐꯩꯌꯦ ꯑꯩ ꯅꯨꯄꯤꯒꯤꯗꯗꯤ꯫ ꯑꯗꯨꯒ ꯑꯩꯅ ꯍꯥꯏꯁꯤꯅꯤ, ꯑꯃꯨꯛꯀꯁꯨ ꯍꯥꯏꯔꯤꯀꯣ, ꯑꯇꯣꯞꯄꯗꯗꯤ ꯑꯩ ꯐꯅꯤ ꯐꯔꯣꯏ ꯍꯥꯏꯕꯒꯤꯗꯤ ꯑꯩ ꯒꯦꯔꯦꯟꯇꯤ ꯇꯧꯕ ꯉꯝꯖꯗꯦ, ꯑꯗꯨꯒ ꯐꯅꯤꯗꯤ ꯑꯗꯨꯝ ꯂꯧꯏ꯫ ꯑꯗꯨꯅꯤ, ꯑꯗꯨꯅ ꯃꯣꯏꯅ ꯑꯗꯨꯅ ꯂꯩꯒꯦ ꯍꯥꯏꯔꯒꯗꯤ ꯑꯩ ꯄ꯭ꯔꯣꯃꯣꯠ ꯇꯧꯕꯒꯤ ꯋꯥꯁꯨ ꯅꯠꯆꯗꯦ꯫ ꯑꯩ ꯃꯣꯏꯒꯤ ꯗꯤꯁꯀ꯭ꯔꯤꯞꯁꯟ, ꯃꯣꯏꯒꯤ ꯋꯦꯕꯁꯥꯏꯠꯇꯣ ꯑꯩꯒꯤ ꯂꯤꯡꯇ ꯍꯥꯞꯆꯔꯝꯒꯦ, ꯃꯗꯒꯤ ꯑꯗꯨꯝ ꯂꯩꯕ ꯌꯥꯅꯦꯕꯀꯣ, ꯂꯩꯒꯦꯁꯨ꯫ ꯑꯗꯨꯒ ꯉꯔꯥꯡꯒꯤ ꯕ꯭ꯂꯣꯛꯇꯨꯁꯨ ꯃꯨꯟꯅ ꯌꯦꯡꯕꯤꯌꯣ꯫ ꯑꯗꯨꯒꯤ ꯄꯣꯠꯇꯣ ꯔꯃꯥꯅꯟꯗꯁꯨ ꯆꯦꯟꯕꯅꯦꯕ꯫ ꯑꯗꯣ ꯃꯥꯒꯤꯗꯤ ꯄꯩꯁꯥꯁꯦ ꯄ꯭ꯔꯤꯄꯦꯗ ꯅꯠꯇꯗꯤ ꯌꯥꯗꯦꯕꯀꯣ, ꯄꯩꯁꯥꯁꯦ ꯀꯛꯈ꯭ꯔꯒ ꯄꯣꯠꯇꯣ ꯍꯧꯖꯤꯛꯐꯥꯎ ꯌꯧꯔꯛꯇ꯭ꯔꯤꯅꯦ ꯍꯥꯏꯕꯀꯣ꯫ ꯑꯗꯨꯅ ꯂꯩꯒꯦꯗꯤ ꯌꯦꯡꯕꯤꯔꯣ, ꯗꯤꯁꯀ꯭ꯔꯤꯞꯁꯟ ꯕꯣꯛꯁꯇ ꯍꯥꯞꯆꯔꯝꯒꯦ꯫ ꯑꯗꯨꯅ ꯃꯌꯥꯝ, ꯑꯩ ꯉꯁꯤꯒꯤ ꯕ꯭ꯂꯣꯛꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯛꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.